ꯕꯤꯁꯅꯨꯄꯨꯔ ꯗꯤꯁꯇ꯭ꯔꯤꯛ ꯑꯃꯗꯤ ꯆꯨꯔꯆꯥꯟꯗꯄꯨꯔ ꯗꯤꯁꯇ꯭ꯔꯤꯛꯀ ꯇꯥꯏꯅꯕ ꯇꯣꯉꯥꯟ ꯇꯣꯉꯥꯟꯕ ꯃꯐꯝꯁꯤꯡꯗ ꯈꯨꯠ ꯊꯣꯛꯅꯕ ꯂꯦꯞꯇ꯭ꯔꯤ꯫ ꯐꯨꯋꯥꯂꯥꯗ ꯃꯩꯇꯩ ꯚꯣꯂꯨꯟꯇꯤꯌꯔ ꯑꯃ ꯅꯣꯡꯃꯩ ꯃꯔꯨꯅ ꯈꯦꯠꯄꯗꯒꯤ ꯁꯣꯛꯂꯦ꯫ Committee on Mass Protest Against Assam Riflesꯅ ꯉꯁꯤꯗꯒꯤ ꯄꯤꯄꯜꯁ ꯗꯤꯁꯑꯣꯕꯤꯗꯤꯌꯦꯟ ꯃꯨꯚꯃꯦꯟꯠ ꯍꯧꯔꯒꯅꯤ ꯍꯥꯏꯅ ꯂꯥꯎꯊꯣꯛꯈ꯭ꯔꯦ꯫ ꯁ꯭ꯇꯦꯠ ꯑꯃꯁꯨꯡ ꯁꯦꯟꯇ꯭ꯔꯦꯜ ꯂꯩꯉꯥꯛꯀꯤ ꯏꯝꯄ꯭ꯂꯣꯌꯤꯁꯤꯡꯅ ꯈꯨꯗꯛꯇꯒꯤ ꯁꯤꯟꯊꯥ ꯂꯦꯞꯀꯗꯕꯅꯤ ꯍꯥꯏꯔꯤ꯫ ꯃꯅꯤꯄꯨꯔꯒꯤ ꯏꯔꯥꯡ ꯑꯁꯤ ꯂꯣꯏꯁꯤꯟꯅꯅꯕ ꯍꯣꯠꯅꯕꯗ ꯁꯦꯟꯇꯔꯅ ꯁ꯭ꯇꯦꯠ ꯒꯚꯔꯟꯃꯦꯟꯠꯇ ꯆꯞ ꯆꯥꯅ ꯕꯦꯀꯤꯡ ꯄꯤꯕ ꯆꯪꯉꯤ, ꯁ꯭ꯇꯦꯠ ꯒꯚꯔꯟꯃꯦꯟꯠ ꯈꯛꯇꯅ ꯇꯧꯕ ꯉꯝꯂꯣꯏ ꯍꯥꯏꯅ NPPꯒꯤ ꯅꯦꯁꯅꯦꯜ ꯚꯥꯏꯁ ꯄ꯭ꯔꯁꯤꯗꯦꯟꯠ Y ꯖꯣꯏꯀꯨꯃꯥꯔꯅ ꯐꯣꯡꯗꯣꯛꯈ꯭ꯔꯦ꯫ ꯑꯃꯁꯨꯡ MC Mary ꯀꯣꯝꯅ ꯁꯦꯟꯇꯔꯒꯤ ꯂꯨꯆꯤꯡꯕꯁꯤꯡꯗ ꯍꯥꯏꯖꯔꯒ ꯃꯩꯇꯩ ꯈꯨꯜꯁꯤꯡꯗ ꯕꯣꯝ ꯀꯥꯞꯁꯤꯜꯍꯜꯂꯦ ꯍꯥꯏꯅ ꯁꯟꯗꯣꯔꯛꯂꯤꯕ ꯑꯁꯤ ꯌꯨꯝꯐꯝ ꯌꯥꯎꯗꯕ ꯑꯔꯥꯟꯕ ꯋꯥꯐꯝꯅꯤ, ꯇꯣꯛꯅꯥꯅꯤ ꯍꯥꯏꯅ ꯀꯣꯝ ꯌꯨꯅꯤꯌꯟ ꯃꯅꯤꯄꯨꯔꯅ ꯁꯦꯡꯗꯣꯔꯛꯂꯤ꯫